ꯅꯨꯡꯁꯤꯕꯒꯤꯗꯃꯛꯅꯤ, ꯅꯨꯡꯁꯤꯕ ꯌꯥꯎꯗ꯭ꯔꯕ ꯑꯔꯦꯝꯕ ꯃꯄꯣꯛꯅꯤ꯫ ꯀꯥꯏꯅꯅꯤꯡꯗꯕꯅ ꯑꯩꯒꯤ ꯋꯥꯔꯦꯞꯅꯤ꯫ ꯍꯦꯜꯂꯣ ꯃꯌꯥꯝ, ꯁꯤꯅꯦ ꯆꯐꯨ ꯈꯣꯏꯅꯤ꯫ ꯑꯁꯦ ꯌꯦꯡꯉꯨ꯫ ꯍꯧꯖꯤꯛ ꯐꯖꯕ ꯃꯐꯝ ꯑꯃ ꯌꯦꯡꯃꯤꯟꯅꯁꯤꯀꯣ꯫ ꯑꯁꯤ ꯃꯐꯝꯁꯦ ꯌꯦꯡꯉꯨꯁꯦ, ꯀꯌꯥꯝ ꯅꯨꯡꯉꯥꯏ꯫ ꯑꯁꯤ ꯂꯦꯞꯄꯒ ꯌꯦꯡꯕ ꯁꯦ ꯅꯨꯡꯉꯥꯏꯈ꯭ꯔ ꯖꯒꯥꯅꯤ ꯁꯦ, ꯏꯪꯕꯅ꯫ ꯅꯨꯡꯁꯤꯠꯁꯦ ꯁꯨꯃꯥꯏꯅ ꯁꯤꯠꯂꯒ ꯃꯥꯅꯦ, ꯃꯐꯝꯁꯦ ꯌꯥꯝ ꯅꯨꯡꯉꯥꯏ, ꯁꯥꯟꯇꯤ ꯍꯥꯏꯗꯣ ꯐꯪꯉꯦ꯫ ꯐꯖ ꯐꯖꯕ ꯁꯤꯅꯔꯤꯁꯦ ꯃꯔꯛꯇ ꯆꯤꯌꯔ ꯊꯥꯔꯒ ꯁꯤ ꯐꯝꯃꯒ, ꯁꯤ ꯁꯟꯙꯥꯒꯤ ꯅꯨꯡꯊꯤꯟꯒꯤ ꯁꯤ ꯐꯝꯕꯁꯦ ꯌꯥꯝꯅ ꯅꯨꯡꯉꯥꯏ꯫ ꯁꯨꯝ ꯃꯥꯏꯀꯩ ꯃꯔꯤꯗꯩ ꯅꯨꯡꯁꯤꯠ ꯁꯤꯠꯂꯤ꯫ ꯃꯌꯥꯏꯗ ꯂꯩꯔꯦꯕ ꯁꯦꯟꯇꯔꯗ ꯐꯝꯃꯒ ꯑꯗꯨꯝ ꯑꯔꯥꯝꯁꯦ, ꯀꯩ ꯍꯥꯏꯇꯥꯔꯦ, ꯑꯗꯨꯝ ꯅꯨꯡꯁꯥꯁꯨ ꯌꯥꯝ ꯁꯥꯗꯦ, ꯅꯨꯡꯁꯥ ꯁꯥꯔꯁꯨ ꯎꯒꯤ ꯃꯔꯛ ꯃꯈꯣꯡꯁꯤꯒ ꯅꯨꯡꯉꯥꯏꯌꯦꯕ, ꯅꯨꯡꯁꯤꯠꯀ ꯁꯤꯠꯂꯒ꯫ ꯐꯦꯟꯁꯨ ꯃꯊꯧ ꯇꯥꯗꯦ ꯁꯤꯒ, ꯑꯦꯁꯤꯁꯨ ꯃꯊꯧ ꯇꯥꯗꯦ, ꯀꯨꯂꯔꯁꯨ ꯃꯊꯧ ꯇꯥꯗꯦ꯫ ꯐ꯭ꯔꯦꯁ ꯃꯥꯅꯦ ꯑꯣꯛꯁꯤꯖꯦꯟ ꯐꯪꯉꯦ ꯁꯤꯒ꯫ ꯅꯨꯡꯁꯤꯠ, ꯍꯋꯥ ꯅꯨꯡꯁꯤꯠ ꯑꯐꯕ, ꯅꯨꯡꯉꯥꯏꯕ ꯍꯋꯥ ꯅꯨꯡꯁꯤꯠ ꯍꯥꯏꯗꯣ ꯁꯤꯒ ꯐꯪꯉꯤ꯫ ꯑꯗꯨꯒ ꯁꯤ ꯀꯩ ꯍꯥꯏꯇꯥꯔꯦ, ꯑꯐꯕ ꯃꯐꯝ ꯍꯥꯏꯗꯣ, ꯐꯖꯕ ꯃꯐꯝ, ꯐꯝꯕꯗ ꯅꯨꯡꯉꯥꯏꯕ, ꯐꯖꯕ, ꯐ꯭ꯔꯦꯁ ꯑꯣꯛꯁꯤꯖꯦꯟ ꯐꯪꯕ ꯃꯐꯝꯅꯤ ꯁꯤꯁꯦ꯫ ꯁꯤꯅꯔꯤꯁꯨ ꯌꯥꯝ ꯐꯖꯩ ꯁꯤꯁꯦ, ꯒ꯭ꯔꯤꯅꯔꯤ ꯉꯥꯛꯇꯅꯤ ꯁꯤꯁꯦ꯫ ꯁꯤꯒ ꯌꯦꯡꯕꯗ ꯌꯥꯝ ꯅꯨꯡꯉꯥꯏ꯫ ꯍꯦꯜꯂꯣ ꯃꯌꯥꯝ, ꯑꯩꯉꯣꯟꯗꯅꯦ ꯕꯣꯔꯤ ꯒꯤꯐ ꯄꯤꯔꯤꯕ ꯑꯩꯈꯣꯏ ꯏꯅꯝꯃ ꯑꯃꯈꯛꯅ ꯃꯅꯤꯄꯨꯔꯒꯤꯅꯤ꯫ ꯑꯁꯤꯁꯦ ꯑꯦꯗ꯭ꯔꯦꯁꯁꯦ ꯃꯣꯃꯣ ꯕꯣꯔꯤ ꯍꯥꯏ, ꯕꯥꯃꯣꯟ ꯂꯩꯀꯥꯏ ꯁ꯭ꯄꯦꯁꯦꯜ ꯕꯣꯔꯤꯅꯤ꯫ ꯑꯁꯤꯁꯦ ꯃꯥ ꯃꯅꯤꯄꯨꯔ ꯆꯠꯂꯨꯕꯒꯤ ꯃꯅꯤꯄꯨꯔꯗꯒꯤ ꯄꯨꯔꯛꯄꯅꯤ ꯁꯤꯁꯦ꯫ ꯕ꯭ꯔꯍ꯭ꯃꯄꯨꯔ ꯀꯩ ꯑꯔꯤꯕꯝ ꯂꯩꯀꯥꯏ, ꯂꯥꯏꯁ꯭ꯔꯝ ꯂꯩꯔꯛ, ꯏꯝꯐꯥꯜ ꯏꯁ꯭ꯠ, ꯃꯅꯤꯄꯨꯔꯒꯤꯅꯤ꯫ ꯀꯣꯟꯇꯦꯛ ꯅꯝꯕꯔꯁꯨ ꯂꯩꯔꯦ꯫ ꯁꯤ ꯕꯣꯔꯤꯁꯦ ꯍꯥꯎꯕꯅꯤ꯫ ꯑꯗꯨꯒꯤ ꯁꯤ ꯃꯣꯏꯒꯤ ꯀꯣꯟꯇꯦꯛ ꯅꯝꯕꯔꯁꯨ ꯂꯩ ꯁꯤꯗ꯫ ꯑꯁꯤ ꯌꯦꯡꯉꯨ꯫ ꯃꯣꯏ ꯁꯤꯅ ꯐꯩꯌꯦ꯫ ꯁꯨꯃꯥꯏꯅ ꯃꯣꯏꯅ taste best 3 months before packagingꯒ ꯁꯨꯃꯥꯏꯅ ꯏꯔꯤꯁꯦ꯫ ꯈꯔ ꯈꯔ ꯕꯣꯔꯤꯗꯗꯤ ꯁꯨꯃꯥꯏꯅ ꯀꯩꯁꯨꯝꯕꯨ ꯊꯥꯗꯦ, ꯂꯦꯕꯦꯜꯒꯁꯦ ꯁꯨꯝ ꯗꯥꯏꯔꯦꯛ ꯌꯣꯟꯕꯅꯤꯅ꯫ ꯁꯤꯗꯤ ꯌꯥꯝ ꯍꯔꯥꯎꯔꯦ꯫ ꯃꯅꯤꯄꯨꯔ ꯁꯒꯣꯜ ꯍꯋꯥꯏꯒꯤ ꯕꯣꯔꯤꯅꯤ ꯁꯤ ꯏꯔꯤꯁꯦ꯫ ꯃꯥꯅꯦ, ꯃꯥ ꯏꯟꯒ꯭ꯔꯦꯗꯤꯌꯦꯟꯠꯁꯤꯒ ꯌꯦꯡꯉꯨꯁꯦ꯫ ꯃꯔꯣꯏ ꯃꯔꯥꯁꯤꯡ, ꯁꯒꯣꯜ ꯍꯋꯥꯏ ꯑꯦꯟ ꯃꯔꯨ ꯃꯔꯥꯡ꯫ ꯌꯥꯝ ꯅꯨꯡꯉꯥꯏꯕ, ꯌꯥꯝ ꯐꯖꯅ ꯏ, ꯃꯣꯃꯣ ꯕꯣꯔꯤ ꯀꯥꯏꯅ꯫ ꯃꯩꯇꯩ ꯃꯌꯦꯛꯅꯁꯨ ꯏꯕ ꯍꯧꯔꯦ꯫ ꯁꯦ ꯕꯣꯔꯤꯗ ꯌꯥꯝ꯫ ꯑꯩ thank you so much ꯏꯅꯝꯃ, ꯅꯪ ꯁꯤ ꯄꯤꯔꯛꯄꯒꯤ ꯑꯩ ꯌꯥꯝ ꯍꯔꯥꯎꯔꯦ꯫ ꯉꯁꯤꯗꯤ ꯑꯦꯛꯗꯝ ꯅꯨꯡꯉꯥꯏꯔꯦ ꯋꯦꯗꯔꯁꯦ꯫ ꯉꯁꯥꯏ ꯉꯥꯏꯍꯥꯛ ꯅꯣꯡ ꯆꯨꯔꯝꯃꯦꯕ, ꯑꯁ, ꯑꯗꯨꯒꯩꯗꯤ ꯍꯧꯖꯤꯛꯅ ꯅꯨꯡꯉꯥꯏꯔꯦ ꯋꯦꯗꯔꯁꯦ꯫ ꯌꯦꯡꯉꯨ ꯁꯤ ꯁ꯭ꯀꯥꯏꯁꯦ ꯊꯥꯕ꯫ ꯁꯤꯅꯤ, ꯁꯤ ꯈꯔ ꯈꯔ ꯃꯝꯁꯤꯜꯂꯛꯇꯣꯔꯦ꯫ ꯅꯨꯡꯉꯥꯏ ꯆꯠꯄ꯫ ꯃꯣꯏꯁꯤꯗꯤ ꯑꯃꯨꯛ ꯐ꯭ꯂꯦꯠ ꯐ꯭ꯂꯦꯠ ꯁꯥꯕꯒꯤ ꯑꯦꯛꯗꯝ ꯁꯤ ꯃꯅꯨꯡꯗ ꯐ꯭ꯂꯦꯠ ꯁꯥꯔꯤꯅꯤꯁꯦ꯫ ꯁꯤ ꯌꯨꯝꯁꯦ ꯔꯪ ꯊꯥꯔꯕꯅꯦ, ꯐꯖꯔꯦ꯫ ꯁꯤꯁꯤꯅꯦ ꯗꯁꯀꯨꯁ ꯀꯧꯏ, ꯁ꯭ꯀ꯭ꯋꯥꯁꯁꯦ ꯈꯪꯉꯕ ꯃꯌꯥꯝ? ꯁꯤ ꯁ꯭ꯀ꯭ꯋꯥꯁꯁꯦ ꯅꯥꯀꯣꯡꯗ꯫ ꯁꯤ ꯁ꯭ꯀ꯭ꯋꯥꯁ ꯀꯧꯔꯤ ꯑꯩꯈꯣꯏꯗꯤꯀꯣ꯫ ꯁꯤ ꯑꯩꯈꯣꯏꯅ ꯑꯔꯨꯅꯥꯆꯜꯗ ꯂꯩꯔꯤꯀꯥꯟꯗ ꯑꯩꯈꯣꯏꯒꯤ ꯌꯨꯝ ꯃꯊꯛꯇ ꯕꯔꯟꯗꯥꯗꯒꯅꯦ ꯐꯖꯅ ꯀ꯭ꯂꯥꯏꯝꯕꯔ ꯁꯨꯃꯥꯏꯅ ꯂꯩ ꯑꯗꯨꯃꯥꯏꯅ ꯁꯥꯔꯒ ꯃꯇꯨꯝ ꯃꯇꯨꯝ ꯄꯥꯜꯂꯤ꯫ ꯌꯥꯝ ꯐꯖꯩ ꯁꯤꯁꯦ꯫ ꯑꯩꯈꯣꯏ ꯁꯤꯒ ꯊꯥꯔꯒꯗꯤ ꯑꯁꯥꯝꯗ ꯁꯨꯡꯑꯣꯏ ꯑꯣꯏꯗꯦ, ꯀꯔꯤꯒꯤꯅꯣ ꯈꯪꯗꯦ꯫ ꯑꯩꯈꯣꯏ ꯒꯨꯍꯥꯇꯤꯗ ꯀꯥꯍꯤꯂꯤꯄꯥꯔꯥ ꯍꯥꯏ ꯖꯒꯥꯗꯁꯨ ꯈꯔ ꯏꯪꯉꯦꯕ, ꯑꯗꯣ ꯀꯩꯅꯣ ꯑꯣꯏ, ꯑꯗꯨ ꯑꯣꯏꯔꯁꯨ ꯌꯥꯗꯦ꯫ ꯃꯥꯁꯦ ꯄꯥꯟꯗꯤ ꯄꯥꯜꯂꯒ ꯃꯅꯥꯗꯤ ꯐꯔꯒ ꯄꯥꯜꯂꯒ ꯄꯤꯁꯛ ꯄꯤꯛꯑꯒ ꯈꯨꯏꯖꯤꯜꯂꯤ꯫ ꯑꯩꯅ ꯑꯩꯒꯤ ꯌꯨꯝ ꯃꯊꯛ ꯑꯁꯤꯒꯁꯨ ꯑꯩꯅ ꯇꯧꯕ ꯌꯥꯗꯦ꯫ ꯃꯇꯣꯟ ꯊꯣꯛꯄ ꯈꯔꯗꯣ ꯑꯩꯅ ꯍꯥꯞꯆꯤꯜꯂꯒ ꯇꯧꯕ, ꯃꯅꯥꯗꯤ ꯁꯨꯝ ꯐꯩ, ꯑꯣꯏꯔꯛꯀꯗ꯭ꯔꯥ ꯍꯥꯏ, ꯑꯗꯣ ꯑꯣꯏꯗꯦ, ꯁꯨꯝ ꯁꯤ꯫ ꯑꯗꯣ ꯑꯩꯈꯣꯏꯗꯤ ꯍꯥꯟꯅꯁꯦ ꯁ꯭ꯀ꯭ꯋꯥꯁꯇ ꯈꯪꯉꯝꯃꯤ ꯑꯩꯁꯦ꯫ ꯑꯗꯣ ꯃꯃꯤꯡꯁꯦ ꯃꯤꯅ ꯈꯔꯅ, ꯃꯅꯤꯄꯨꯔ ꯃꯤꯅꯅꯦ ꯁꯦ ꯀꯩ ꯗꯁꯀꯨꯁ ꯍꯥꯏ ꯀꯧꯔꯦ꯫ ꯁꯦ ꯑꯅꯧꯕ ꯀꯩ ꯍꯥꯏꯇꯥꯔꯦ, ꯄꯣꯠ ꯑꯃꯅꯤ꯫ ꯑꯗꯨꯒꯤ ꯑꯩꯅ ꯀꯩꯅꯣ ꯇꯧꯔꯤꯕ, ꯃꯥꯅꯦ ꯋꯥꯔꯗꯁꯦ ꯗꯁꯀꯨꯁ ꯀꯧꯔꯤ ꯍꯥꯏꯁꯦ ꯍꯥꯟꯅ ꯈꯪꯉꯝꯗꯦ꯫ ꯀꯣꯟꯅ ꯈꯪꯉꯦ, ꯑꯗꯨꯒꯤ ꯃꯌꯥꯝꯗ ꯑꯩ ꯁꯤꯌꯔ ꯇꯧꯔꯤꯅꯤ꯫ ꯉꯁꯤꯗꯤ ꯃꯤ ꯍꯥꯡꯉꯦ ꯁꯤꯒꯤ ꯃꯇꯝꯁꯦ꯫ ꯑꯗꯣ ꯒꯅꯦꯁ ꯃꯟꯗꯤꯔꯒꯤꯅꯤ ꯁꯦ, ꯒꯅꯦꯁꯒꯨꯔꯤ ꯒꯅꯦꯁ ꯃꯟꯗꯤꯔꯗꯅꯤ꯫ ꯑꯁꯤꯗ ꯃꯤ ꯀꯨꯊꯤꯁꯨ ꯌꯦꯡꯅꯩꯁꯦ, ꯑꯁꯤ ꯌꯦꯡꯉꯨꯁꯦ, ꯐꯝꯅ ꯄꯥꯟꯖꯤ ꯇꯥꯟꯅꯔꯤꯕ ꯃꯤꯁꯤꯡꯁꯦ꯫ ꯁꯦ ꯂꯣꯏ ꯇꯧꯔꯤ꯫ ꯑꯗꯨꯗꯤ ꯑꯩꯁꯨ ꯃꯤ ꯈꯔ ꯍꯥꯡꯕꯅꯤꯅ ꯁꯤꯒꯤ ꯑꯩ ꯆꯪꯒꯦ ꯇꯧꯔꯤ, ꯈꯨꯔꯨꯝꯒꯦ ꯇꯧꯔꯤꯕ꯫ ꯗꯥꯟ ꯄꯥꯇ꯭ꯔꯣ ꯍꯥꯏꯁꯦ ꯁꯨꯃꯥꯏꯅ ꯇꯧꯔꯤ꯫ ꯁꯤꯒꯤ ꯃꯅꯨꯡꯗ ꯄꯩꯁꯥ ꯍꯥꯞꯅꯔꯤꯅꯤ꯫ ꯑꯁꯤ ꯒꯅꯦꯁ ꯍꯥꯏꯁꯦ, ꯒꯅꯦꯁ ꯄꯨꯖꯥꯁꯦ ꯕꯣꯝꯕꯦꯗꯗꯤ 10 ꯗꯦꯖꯀ ꯂꯩꯅꯩꯗ꯫ ꯑꯩꯈꯣꯏ ꯁꯤꯗꯁꯨ ꯁꯨꯝ ꯇꯧꯔꯤꯁꯦ, ꯅꯣꯔꯃꯦꯜ ꯃꯤ ꯑꯗꯨꯛ ꯌꯥꯝ ꯇꯤꯟꯗꯦ꯫ ꯑꯗꯨꯅ ꯈꯣꯏꯔꯝꯁꯦꯅ ꯑꯩꯅ ꯂꯥꯛꯄꯗ ꯁꯨꯝ ꯈꯣꯏꯔꯝꯃꯤꯅꯤ꯫ ꯁꯪꯕ ꯃꯤꯁꯨ ꯍꯥꯡꯉꯤ꯫ ꯁꯤꯅꯤ ꯃꯣꯏꯒꯤ꯫ ꯁꯤ ꯒꯅꯦꯁ ꯃꯟꯗꯤꯔꯒꯤ ꯃꯅꯨꯡꯁꯦ ꯉꯁꯤꯗꯤ ꯃꯤ ꯍꯥꯡꯉꯦ ꯍꯥꯏꯅ ꯑꯩ ꯉꯥꯏꯍꯥꯛ ꯃꯌꯥꯝꯗ ꯌꯦꯡꯍꯜꯂꯛꯀꯦ꯫ ꯂꯛꯁꯃꯤ ꯃꯟꯇ꯭ꯔ ꯄꯥꯇ꯭ꯔ ꯂꯣꯏ ꯂꯩ ꯁꯤꯒ꯫ ꯕꯤꯁꯅꯨ ꯚꯒꯋꯥꯟꯒꯤ, ꯂꯛꯁꯃꯤ ꯅꯥꯔꯥꯌꯟ, ꯕ꯭ꯔꯍ꯭ꯃꯥ ꯂꯩꯔꯦ ꯃꯊꯛꯇ꯫ ꯁꯤ ꯌꯦꯡꯉꯨ, ꯅꯥꯔꯗ ꯔꯤꯁꯤ ꯃꯨꯅꯤꯅꯤꯁꯦ꯫ ꯑꯔꯨ ꯕꯤꯁꯅꯨ ꯒꯅꯦꯁ, ꯂꯛꯁꯃꯤ ꯃꯥꯇꯥ꯫ ꯁꯤꯅꯤ ꯑꯩꯈꯣꯏ ꯒꯅꯦꯁꯒꯨꯔꯤ ꯒꯅꯦꯁ ꯃꯟꯗꯤꯔꯒꯤ ꯃꯅꯨꯡꯗ ꯖꯦꯗꯣꯟꯗ ꯑꯁꯤ ꯂꯩ꯫ ꯁꯤꯁꯦ ꯑꯁꯣꯝꯗ ꯃꯅꯨꯡꯗ ꯆꯠꯈ꯭ꯔꯒꯅ ꯃꯍꯥꯗꯦꯕꯀꯤ ꯂꯩꯌꯦꯕ꯫ ꯑꯁꯤꯒ ꯃꯍꯥꯗꯦꯕ ꯑꯁꯤꯁꯨ ꯄꯟꯆꯃꯨꯈꯤ꯫ ꯑꯩ ꯁꯥꯇꯤꯟꯅꯦ ꯀꯩꯅꯦ ꯄꯨꯔꯛꯄꯅꯤꯅ ꯑꯁ꯫ ꯑꯩꯅ ꯁꯤ ꯕꯦꯜꯁꯦ ꯈꯤꯡꯉꯤꯅꯤ꯫ ꯁꯤꯒꯅ ꯑꯣꯝ ꯅꯃ ꯁꯤꯕꯥꯏ ꯃꯍꯥꯗꯦꯕꯀꯤ ꯂꯩꯔꯦ ꯁꯤꯒ꯫ ꯃꯅꯨꯡꯗ ꯄꯟꯆꯃꯨꯈꯤꯅꯤ꯫ ꯄꯟꯆꯃꯨꯈꯤ ꯃꯍꯥꯗꯦꯕ ꯍꯥꯏꯗꯨꯅꯤ ꯁꯦ꯫ ꯃꯈꯣꯡ ꯃꯉꯥꯁꯦ, ꯁꯦ ꯁꯥꯙꯨ ꯑꯃꯁꯨ ꯂꯥꯛꯑꯒ ꯈꯣꯏꯔꯝꯃꯔꯣꯏꯁꯦ꯫ ꯄꯟꯆꯃꯨꯈꯤꯅꯤ ꯁꯤꯁꯦ꯫ ꯃꯅꯨꯡꯗꯩꯁꯦ ꯃꯍꯥꯗꯦꯕꯁꯨ ꯃꯃꯥꯏ ꯃꯉꯥꯈꯛ ꯄꯥꯟꯕꯅꯤ ꯁꯤꯁꯦ, ꯑꯗꯨꯅ ꯄꯟꯆꯃꯨꯈꯤ ꯍꯥꯏꯌꯦꯕ꯫ ꯁꯤꯒꯇ ꯂꯩꯌꯦꯕ ꯃꯅꯨꯡꯗ꯫ ꯁꯤꯗꯤ ꯃꯍꯥꯗꯦꯕꯁꯦ ꯄꯟꯆꯃꯨꯈꯤ ꯃꯍꯥꯗꯦꯕ꯫ ꯑꯁꯤꯅ ꯆꯨꯝꯅ ꯅꯣꯔꯃꯦꯜ ꯃꯤ ꯃꯌꯥꯝ ꯑꯃ ꯏꯁꯤꯡ ꯍꯩꯅꯩ ꯁꯤꯒ꯫ ꯑꯩꯁꯨ ꯍꯩꯅꯩ꯫ ꯑꯩ ꯁꯤꯒꯗꯤ ꯚꯤꯗꯤꯑꯣꯁꯦ ꯅꯝꯒꯦꯅ ꯇꯧꯔꯤꯅꯦ, ꯑꯩꯒꯤ ꯀꯣꯟꯇꯦꯟꯀ ꯂꯩꯁꯜꯂꯛꯇ꯭ꯔꯦ꯫ ꯂꯥꯛꯏꯁꯦ ꯃꯌꯥꯝꯗꯁꯨ ꯁꯤꯒꯤ ꯃꯅꯨꯡꯁꯦ ꯑꯩꯅ ꯌꯦꯡꯍꯟꯅꯤꯡꯅꯁꯨ ꯇꯧꯔꯤꯅꯦ꯫ ꯁꯤꯃ ꯂꯩꯔꯦ꯫ ꯑꯁꯤ ꯃꯤꯅ ꯏꯁꯤꯡ ꯆꯪꯕꯗꯣ, ꯏꯁꯤꯡꯒꯤ ꯀꯩꯅꯣꯗꯣ ꯂꯩꯔꯦꯕ ꯁꯤꯁꯦ꯫ ꯏꯁꯤꯡ ꯍꯩꯕ ꯌꯥꯏ꯫ ꯁꯣꯝꯗ ꯏꯁꯤꯡꯒꯤ ꯇꯦꯞ ꯂꯩ꯫ ꯃꯥꯅꯦ ꯁꯨꯕꯤꯙꯥ ꯑꯃꯠꯇ ꯂꯩꯌꯦ ꯁꯤꯒ꯫ ꯑꯗꯨꯅ ꯑꯩꯅ ꯚꯤꯗꯤꯑꯣ ꯇꯧꯒꯦꯅ ꯇꯧꯕꯅꯤ꯫ ꯅꯨꯡꯉꯥꯏꯕꯅꯤ, ꯃꯌꯥꯝꯁꯨ ꯁꯨꯝ ꯈꯣꯏꯔꯝꯃꯤꯟꯅꯁꯤ꯫ ꯁꯦ ꯃꯟꯗꯤꯔꯒꯤ ꯒꯦꯠꯇꯩ ꯆꯪꯉꯒ ꯃꯅꯨꯡꯗ ꯖꯦꯔꯣꯝꯗ ꯁꯤ ꯂꯩꯅꯤ, ꯁꯤꯅ ꯃꯅꯨꯡꯗ ꯂꯩꯅꯤ꯫ ꯑꯁꯤꯁꯦ ꯁꯣꯝꯗꯁꯨ ꯁꯦ ꯁꯣꯔꯠꯀꯠ ꯁꯣꯝ ꯂꯝꯕꯤ ꯃꯤ ꯌꯥꯝꯅ ꯇꯤꯜꯂꯒꯅ ꯑꯁꯣꯝꯗ ꯃꯤꯇꯤꯡ ꯎꯇꯤꯡ ꯖꯍꯥ ꯃꯤꯅ ꯗꯣꯅꯦꯁꯟꯒ ꯇꯧꯅꯔꯁꯨ ꯁꯦ ꯄꯤꯂꯔꯒꯁꯦ ꯐꯖꯕꯅꯤ ꯌꯦꯡꯉꯨꯁꯦ꯫ ꯑꯁꯤꯅ ꯃꯟꯗꯤꯔꯁꯦ ꯁꯣꯔꯣꯛ ꯁꯦ ꯕꯦꯜ ꯉꯥꯛꯇ ꯂꯩꯁꯦ ꯑꯦꯟꯇ꯭ꯔꯦꯟꯁꯁꯤꯒ꯫ ꯅꯨꯡꯁꯥꯗꯤ ꯌꯥꯝ ꯁꯥꯔꯦ ꯁꯤꯒ꯫ ꯁꯦ ꯃꯌꯥꯝ ꯐꯝꯃꯤꯅꯦ ꯁꯦ꯫ ꯁꯤꯅꯤ ꯒꯅꯦꯁ ꯃꯟꯗꯤꯔ ꯃꯌꯥꯝ꯫ ꯑꯩ ꯍꯧꯖꯤꯛ ꯊꯝꯃꯒꯦ꯫ ꯁꯤꯒꯅ ꯁꯤ ꯂꯩ ꯌꯣꯟꯕꯤ ꯉꯥꯛꯇꯅꯤꯁꯦ, ꯄꯔꯦꯡ ꯁꯥꯅ ꯂꯩ ꯌꯣꯟꯕ꯫ ꯁꯥꯏꯠ ꯁꯥꯏꯠꯇ ꯚꯤꯈꯥꯔꯤ ꯗꯥꯟ ꯇꯧꯅꯤꯡꯉꯁꯨ ꯃꯤ ꯃꯌꯥꯝ ꯑꯃ ꯚꯤꯈꯥꯔꯤꯁꯨ ꯐꯝꯃꯤ ꯁꯤꯒꯤ ꯃꯅꯥꯛꯇ꯫ ꯁꯣꯝꯗꯅꯤ ꯑꯩꯈꯣꯏꯅ ꯅꯍꯥꯟ ꯎꯔꯤꯗꯣ꯫ ꯑꯗꯣ ꯁꯤꯅꯤꯁꯦ ꯃꯦꯟꯗꯣ꯫ ꯁꯦ ꯊꯣꯛꯂꯛꯑꯦ ꯑꯩ꯫ ꯁꯤꯁꯦ ꯒꯅꯦꯁ ꯃꯟꯗꯤꯔꯁꯦ, ꯒꯅꯦꯁꯒꯨꯔꯤ ꯒꯅꯦꯁ ꯃꯟꯗꯤꯔ, ꯗꯥꯟ ꯄꯥꯇ꯭ꯔꯣ ꯇꯧꯔꯤꯁꯦ꯫ ꯁꯣꯝ ꯁꯥꯏꯠ ꯁꯥꯏꯠꯇ ꯚꯤꯈꯥꯔꯤꯁꯨ ꯐꯪꯒꯅꯤ, ꯗꯥꯟ ꯇꯧꯅꯤꯡꯉꯁꯨ ꯐꯝ ꯐꯝꯅ ꯂꯩꯕꯅꯤ꯫ ꯑꯁꯤꯅ ꯂꯩ ꯌꯣꯟꯕꯤ ꯂꯩꯔꯦ꯫ ꯑꯗꯨꯗꯤ ꯑꯩ ꯁꯣꯝꯗꯒꯤ ꯁꯨꯝ ꯆꯠꯂꯒꯦ꯫ ꯚꯤꯗꯤꯑꯣꯗ ꯍꯥꯏꯌꯣ꯫ ꯁꯦ ꯂꯩ ꯌꯣꯜꯂꯤꯕ꯫ ꯂꯣꯏ ꯈꯪꯅꯕ ꯉꯥꯛꯇꯅꯤ, ꯊꯥꯏꯅꯒꯤ ꯍꯥꯟꯅꯗꯩ ꯂꯩ꯫ ꯑꯗꯨ ꯁꯤ ꯃꯤꯊꯥꯏ꯫ ꯁꯤꯅꯤ ꯃꯌꯥꯝ ꯐꯝꯅ ꯂꯩ꯫ ꯁꯤꯒ ꯌꯥꯝ ꯄꯩꯁꯥꯒ ꯄꯤꯅꯤꯡꯉꯁꯨ ꯁꯤꯒꯤ ꯁꯨꯝ ꯁꯤꯗ ꯌꯨꯝ ꯆꯠꯂꯅꯤ꯫ ꯁꯨꯃꯥꯏ ꯗꯤꯟꯗ ꯄꯨꯔꯥ ꯀꯩꯅꯣꯅꯤ, ꯁ꯭ꯀꯨꯜ ꯍꯜꯂꯛꯄꯩ 12 ꯍꯦꯟꯕꯒꯤ ꯃꯇꯝꯁꯦ ꯌꯦꯡꯉꯣ, ꯁ꯭ꯇꯨꯗꯦꯟ ꯉꯥꯛꯇꯅꯤ ꯁꯣꯝ ꯅꯥꯀꯟꯗ ꯆꯠꯂꯤꯁꯦ꯫ ꯁ꯭ꯀꯨꯜ ꯍꯜꯂꯛꯄ ꯌꯦꯡꯉꯨꯁꯦ꯫ ꯌꯥꯝ ꯌꯥꯝꯃꯤ ꯃꯤ ꯁꯥꯅ ꯁꯥꯔꯤꯕ ꯉꯁꯤ ꯌꯥꯝꯅ ꯑꯣꯂꯥꯡꯉꯤ꯫ ꯑꯁꯤꯅ ꯑꯩꯈꯣꯏ ꯁꯥꯏ ꯕꯕꯥ ꯃꯟꯗꯤꯔꯗ ꯁꯦ ꯔꯣꯁꯀ ꯌꯣꯜꯂꯤꯕ꯫ ꯑꯗꯨꯁꯦ ꯂꯩ ꯌꯣꯟꯕꯤ ꯉꯥꯛꯇꯅꯤ ꯁꯣꯝꯗꯁꯨ꯫ ꯁꯤꯅ ꯃꯤ ꯊꯣꯛꯂꯛꯏꯁꯦ ꯌꯦꯡꯉꯣ, ꯁꯥꯏ ꯕꯕꯥꯒꯤ ꯇꯦꯝꯄꯜꯗꯣ꯫ ꯉꯁꯤꯗꯤ ꯁꯒꯣꯜꯁꯦꯟ ꯅꯨꯃꯤꯠꯅꯤꯅꯅꯦ, ꯑꯁꯤꯁꯤꯒ ꯃꯤ ꯆꯤꯜꯂꯤꯑꯕ꯫ ꯑꯌꯨꯛꯇ ꯌꯥꯝ ꯆꯤꯜꯂꯤ, ꯍꯧꯖꯤꯛ ꯋꯥꯠꯂꯦ꯫ ꯑꯗꯣ ꯁꯤꯁꯤ ꯂꯩ ꯌꯣꯜꯂꯤꯁꯦ ꯌꯦꯡꯉꯨꯁꯦ꯫ ꯁꯦ ꯄꯨꯔꯥ ꯐꯨꯜ ꯕꯤꯖꯤꯅꯦꯁꯅꯤ ꯁꯤ ꯃꯟꯗꯤꯔꯁꯦ ꯂꯥꯛꯄꯗꯒꯤꯅꯦ ꯃꯌꯥꯝꯁꯦ꯫ ꯅꯨꯡꯁꯥꯁꯦ ꯌꯥꯝ ꯌꯥꯝ ꯍꯦꯟꯖꯟꯅ ꯆꯥꯛ ꯁꯥꯏ꯫ ꯑꯗꯨꯅꯤ ꯃꯟꯗꯤꯔꯁꯦ ꯃꯤ ꯁꯨꯝ ꯂꯥꯛꯅꯩ꯫ ꯑꯩꯗꯤ ꯑꯦꯛꯕꯥꯔꯁꯨ ꯆꯪꯉꯨꯗ꯭ꯔꯤ ꯁꯤ ꯃꯅꯨꯡꯗ꯫ ꯈꯪꯗꯦ ꯀꯔꯤꯒꯤꯅꯣ ꯆꯪꯁꯨ ꯆꯪꯅꯤꯡꯉꯨꯗꯦꯁꯦ꯫ ꯁꯨꯝ ꯌꯦꯡꯉꯨꯗ꯭ꯔꯤ ꯐꯖꯩ꯫ ꯑꯩ ꯐꯔꯦ, ꯕꯥꯏ ꯕꯥꯏ, ꯂꯣꯏꯁꯤꯜꯂꯒꯦꯗ ꯍꯧꯖꯤꯛꯁꯤꯒ ꯃꯌꯥꯝ꯫ ꯁꯤ ꯄꯟꯗꯤꯠꯁꯨ ꯂꯩ꯫